ꯁꯤ ꯂꯤꯠꯂꯅꯤ꯫ ꯁꯤ ꯂꯤꯠꯂꯒ ꯆꯠꯂꯅꯤ꯫ ꯍꯧꯖꯤꯛ ꯊꯕꯛ ꯀꯥꯗꯣꯔꯦꯁꯦ꯫ ꯑꯣ, ꯇꯦꯛ ꯂꯧꯊꯣꯛꯇ꯭ꯔꯤ꯫ ꯁꯨꯃꯥꯏꯅ ꯄꯥꯏꯌꯣ꯫ ꯍꯜꯂꯣ, ꯃꯅꯥ꯫ ꯍꯥ? ꯑꯗꯨ ꯅꯨꯡꯉꯥꯏ, ꯂꯤꯠꯂꯣ, ꯂꯤꯠꯂꯣ꯫ ꯌꯥꯝ ꯐꯖꯔꯦ꯫ ꯌꯥꯝꯅꯗꯤ ꯐꯖꯔꯦ꯫ ꯌꯦꯡꯉꯧꯅꯦ ꯑꯝꯇ, ꯐꯨꯜ ꯑꯝꯇ ꯌꯦꯡꯒꯦꯅꯦ꯫ ꯂꯤꯠꯄ ꯅꯨꯡꯉꯥꯏꯕ꯭ꯔꯥ? ꯃꯥꯒꯤ ꯀꯦꯖꯕꯁꯤꯅ ꯂꯣꯏꯖꯔꯕꯅꯤ, ꯁꯝꯗꯅꯤ ꯍꯥꯠꯇꯣꯏꯁꯦ꯫ ꯃꯃꯥꯏꯁꯨ ꯀꯩꯁꯨꯝ ꯇꯩꯔꯣꯏ꯫ ꯑꯩꯁ꯫ ꯐꯖꯕ꯭ꯔꯣ? ꯄꯥꯝꯕ꯭ꯔꯣ? ꯄꯥꯝ, ꯄꯥꯝ, ꯄꯥꯝ꯫ ꯂꯤꯠꯄ ꯅꯨꯡꯉꯥꯏꯕ꯭ꯔꯣ? ꯁꯤ ꯔꯨꯃꯥꯜꯁꯦ꯫ ꯔꯨꯃꯥꯜꯁꯦ ꯍꯥꯞꯆꯟꯒꯣ꯫ ꯕꯥꯏ ꯕꯥꯏ꯫ ꯒꯨꯗ ꯃꯣꯔꯅꯤꯡ ꯃꯌꯥꯝ꯫ ꯉꯁꯤꯒꯤ ꯅꯨꯃꯤꯠꯁꯤꯗꯤ ꯃꯃꯥ ꯍꯣꯏ ꯃꯅꯤꯄꯨꯔꯗ ꯆꯠꯇꯣꯏꯅꯤ, ꯃꯃꯥꯒ ꯃꯥꯟꯊꯣꯒ꯫ ꯑꯗꯣ ꯑꯩꯈꯣꯏꯁꯨ ꯊꯤꯟꯕ ꯆꯠꯇꯣꯏꯅꯤ ꯉꯁꯤꯁꯦ꯫ ꯁꯦ ꯃꯣꯔꯅꯤꯡꯒꯤ ꯚ꯭ꯌꯨꯅꯤ ꯍꯧꯖꯤꯛ꯫ ꯅꯣꯡꯊꯤ ꯅꯣꯡꯃꯪꯕ ꯈꯔ, ꯅꯨꯃꯤꯠꯁꯨ ꯊꯣꯛꯂꯛꯄ ꯀꯨꯏꯗ꯭ꯔꯤꯕꯒꯤ ꯃꯁꯦꯛ ꯃꯉꯥꯜꯗꯣ ꯉꯥꯟꯊꯣꯔꯛꯄꯒꯤꯗꯣ ꯑꯣꯏꯅ ꯎꯔꯤ꯫ ꯌꯥꯝ ꯐꯖꯩ ꯚ꯭ꯌꯨꯁꯦ꯫ ꯑꯗꯣ ꯍꯣꯔꯦꯟ ꯃꯃꯥ ꯍꯣꯏ, ꯃꯥꯟꯊꯣ ꯍꯣꯏ, ꯑꯩꯈꯣꯏ ꯃꯌꯥꯝ ꯄꯨꯟꯅ ꯊꯤꯟꯕ ꯆꯠꯇꯣꯏꯅꯤ꯫ ꯑꯗꯣ ꯑꯗꯨꯝ ꯌꯦꯡꯃꯤꯟꯅꯁꯤ꯫ ꯃꯃꯥꯁꯤꯅ ꯀꯟꯅ ꯑꯃ ꯂꯩ ꯏꯁꯤꯡ ꯆꯥꯏꯔꯤꯀꯣ꯫ ꯊꯕꯛ ꯀꯟꯖꯈ꯭ꯔꯕꯅꯤ ꯃꯃꯥꯁꯦ꯫ ꯃꯃꯥꯁꯨ ꯃꯥꯟꯙꯧꯁꯨ ꯑꯅꯤꯃꯛꯅꯤ꯫ ꯂꯣꯏꯅ ꯊꯕꯛ ꯑꯗꯨꯝ ꯀꯟꯅ ꯑꯗꯨꯝ ꯁꯨꯅ ꯂꯩꯗꯣꯏꯅꯤ꯫ ꯄꯣꯂꯤꯁ ꯈꯔ ꯈꯟꯈꯤꯒꯦ ꯁꯤꯗꯒꯤ ꯃꯃꯥꯒ ꯃꯥꯟꯙꯧꯒ ꯇꯩꯕꯤꯅꯕ꯫ ꯃꯆꯨ ꯆꯝꯇꯛ ꯇꯧꯕ ꯑꯣꯏꯅ ꯈꯜꯂꯒꯦ꯫ ꯃꯆꯨ ꯑꯆꯝꯕ ꯀꯔꯝ ꯀꯔꯝꯕ ꯌꯥꯎꯔꯤꯕ ꯈꯪꯗꯦ ꯑꯩꯅ ꯁꯤꯗ꯫ ꯑꯆꯝꯕ ꯈꯔ ꯈꯜꯂꯒ ꯄꯨꯔꯒ ꯑꯗꯨꯗꯒꯤ ꯈꯜꯍꯜꯂꯒ ꯑꯗꯨꯗꯒꯤ ꯑꯣꯏꯅ ꯇꯩꯕꯤꯔꯒꯦ ꯃꯕꯥꯅꯤ꯫ ꯀꯔꯝ ꯀꯔꯝꯕ ꯃꯆꯨ ꯈꯟꯗꯣꯏꯅꯣꯗꯤ ꯈꯪꯗꯦ꯫ ꯑꯩꯉꯣꯟꯗ ꯈꯔ ꯑꯆꯝꯕ ꯌꯥꯎꯕꯁꯦ ꯁꯤ ꯑꯣꯏꯅ ꯑꯗꯨꯝ ꯄꯨꯔꯒ ꯇꯩꯕꯤꯔꯨꯔꯒꯦ꯫ ꯇ꯭ꯔꯥꯟꯁꯄꯔꯦꯟ ꯑꯃꯁꯨ ꯌꯥꯎꯕꯅꯗꯤ ꯐꯩ꯫ ꯕ꯭ꯂꯦꯛꯅꯤ ꯁꯤꯗꯤ꯫ ꯁꯤꯁꯨ, ꯀꯩ ꯍꯥꯏꯅꯤ ꯁꯤ? ꯇ꯭ꯔꯥꯟꯁꯄꯔꯦꯟꯁꯤꯃ ꯌꯥꯎꯖꯃꯒꯦ꯫ ꯑꯗꯨꯗꯤ ꯅꯦꯜ ꯄꯣꯂꯤꯁ ꯃꯆꯨꯁꯦ ꯑꯍꯨꯝ, ꯇ꯭ꯔꯥꯟꯁꯄꯔꯦꯟꯁꯤꯃꯒ ꯃꯔꯤ ꯑꯣꯏꯔꯦ꯫ ꯑꯩꯈꯣꯏ ꯄꯥꯝꯕꯤꯒꯤ ꯅꯍꯥꯟ ꯍꯦꯛꯄꯗꯨꯅꯤ꯫ ꯄꯨꯝꯃꯝꯃꯤꯔꯣ? ꯁꯤꯗꯤ, ꯁꯤꯗꯤ꯫ ꯑꯅꯤꯒ ꯌꯥꯎꯔꯤ꯫ ꯌꯥꯗ꯭ꯔꯕꯣ? ꯑꯣ, ꯆꯦꯈꯥꯏꯕ ꯃꯐꯝꯗꯣ ꯄꯨꯝꯊꯔꯛꯏꯕ꯫ ꯑꯃꯁꯤ ꯃꯨꯜꯂꯦ꯫ ꯈꯥꯏꯗꯣꯛꯑꯁꯤꯔꯣ? ꯆꯥꯎꯔꯤꯌꯦ ꯀꯣꯂꯥꯁꯦ꯫ ꯑꯩꯈꯣꯏꯒꯤꯁꯦ꯫ ꯐꯖꯔꯦ꯫ ꯄꯥꯝꯃꯨꯏꯅꯦ, ꯀꯣꯂꯥ ꯍꯥꯏꯐꯦꯠ ꯌꯥꯝ ꯃꯥꯡꯉꯦꯅꯦ꯫ ꯄꯨꯒꯅꯤ ꯑꯩꯗꯤ, ꯈꯥꯏꯗꯣꯛꯑꯁꯤ꯫ ꯅꯥꯎꯕꯤꯒꯤꯅꯦ ꯇꯨꯔꯛꯄꯗꯣ ꯃꯥ ꯂꯧꯗ꯭ꯔꯦ꯫ ꯆꯥꯗ꯭ꯔꯕ? ꯆꯥꯎꯋꯦꯕ ꯃꯉꯣꯟꯗ ꯈꯔ, ꯑꯩꯉꯣꯟꯗ ꯆꯞ ꯆꯥꯈ꯭ꯔꯦ꯫ ꯁꯦ ꯃꯆꯨ ꯑꯩ ꯈꯟꯈ꯭ꯔꯦ ꯃꯃꯥ꯫ ꯐꯦꯟ ꯊꯥꯕꯁꯤꯅꯅꯦ꯫ ꯆꯪꯁꯤꯜꯂꯤ꯫ ꯍꯥꯀꯠꯆꯔꯤꯔꯥ? ꯁꯤꯔꯥ? ꯅꯨꯡꯁꯤꯕꯅꯤ ꯃꯃꯥꯏ ꯃꯈꯨꯠꯁꯦ꯫ ꯈꯤꯇꯪ ꯈꯤꯇꯪ ꯇꯧꯔ꯫ ꯑꯁ, ꯇꯨꯃꯤꯟ ꯂꯩꯌꯨ ꯍꯣꯏ꯫ ꯅꯨꯡꯁꯤꯔꯕ ꯏꯄꯪ ꯄꯪꯉꯅ ꯇꯨꯀꯠꯆꯕ ꯃꯥꯜꯂꯤ꯫ ꯈꯨꯖꯤꯟꯗꯤ ꯑꯩ ꯈꯤꯇꯪ ꯁꯥꯡꯇꯛ ꯇꯧꯕꯅ ꯄꯥꯝꯃꯤ꯫ ꯃꯁꯨꯁꯨ ꯃꯄꯥ ꯑꯗꯨꯃꯥꯏꯅ ꯈꯨꯖꯤꯟ ꯆꯤꯛꯄ ꯍꯧꯔꯦ꯫ ꯁꯨꯃꯥꯏ ꯁꯨꯃꯥꯏ ꯇꯧꯏꯅꯦ꯫ ꯃꯄꯥ ꯍꯥꯟꯅ ꯆꯤꯛꯄꯗꯅꯦ ꯁꯤ ꯂꯣꯏꯅꯅꯦ꯫ ꯇꯨꯝꯃꯤ꯫ ꯇꯨꯝꯃꯤ ꯅꯠꯇꯦ, ꯃꯨꯁꯤꯟ ꯃꯨꯁꯤꯟ ꯃꯨꯏ ꯏꯕꯦꯝꯃ꯫ ꯉꯁꯥꯏꯒꯤ ꯃꯅꯨꯡꯁꯨ ꯆꯪꯁꯜꯂꯦ ꯍꯥꯏꯅꯦ ꯃꯥ ꯍꯥꯏꯕ꯫ ꯆꯤꯛꯁꯟꯕ ꯂꯣꯏꯔꯕꯅꯤꯅꯅꯦ꯫ ꯂꯨꯍꯣꯡꯉꯝꯗꯥꯏ ꯈꯔ ꯃꯃꯥꯡꯗꯇ ꯐꯔꯛꯏꯅꯦ ꯍꯥꯏꯅꯦ ꯃꯥ ꯍꯥꯏꯕꯗꯨꯗ꯫ ꯍꯧꯖꯤꯛꯇꯤ ꯍꯧꯕ ꯍꯧꯒꯠꯂꯦ꯫ ꯁꯨꯃꯥꯏꯅ ꯍꯧꯔꯛꯀꯅꯤ ꯀꯥꯏꯅ ꯊꯥꯖꯔꯨꯗ꯭ꯔꯦ ꯃꯥ ꯍꯥꯏꯕ꯫ ꯌꯦꯠꯁꯦ ꯑꯗꯨꯝ ꯑꯉꯧꯕ ꯊꯥꯁꯤꯔꯥ? ꯁꯤ ꯑꯗꯨꯝ ꯇꯩꯌꯨꯗ꯫ ꯆꯦꯡꯍꯜꯂꯣ, ꯃꯈꯨꯠ ꯃꯉꯥꯗꯣ꯫ ꯃꯈꯨꯠ ꯃꯉꯥ꯫ ꯐꯖꯔꯦ꯫ ꯃꯉꯥ, ꯃꯈꯨꯠ ꯃꯉꯥ ꯅꯠꯇꯦ, ꯈꯨꯠ ꯃꯆꯥ ꯃꯉꯥ꯫ ꯈꯨꯠꯁꯦ ꯄꯩꯁꯦ ꯌꯦꯡꯉꯨ꯫ ꯎꯔꯕ? ꯈꯨꯌꯥꯏꯁꯦ ꯄꯩ꯫ ꯈꯨꯅꯤꯡꯊꯧꯁꯤꯕꯨꯗꯤ ꯈꯪꯉꯤ, ꯗꯦꯡꯒꯤꯅ ꯁꯨꯒꯥꯏꯕꯩꯅꯦꯕ꯫ ꯗꯦꯡꯒꯤꯅ ꯁꯨꯒꯥꯏꯕꯩꯅꯦ꯫ ꯍꯣꯏ, ꯂꯣꯏ ꯇꯩꯁꯤ ꯁꯤꯁꯨ꯫ ꯏꯅꯥꯎꯄꯤꯗꯩ ꯍꯥꯟꯅ ꯍꯧꯔꯒꯦ꯫ ꯑꯩꯁꯨ ꯇꯩꯍꯧ ꯇꯥꯔꯦ꯫ ꯅꯦꯜ ꯄꯣꯂꯤꯁ ꯇꯩꯕ ꯉꯝꯗ꯭ꯔꯦ꯫ ꯑꯩꯁꯨ ꯁꯤ ꯑꯗꯨꯝ ꯇꯩꯍꯧꯒꯦ꯫ ꯁꯨꯝꯕ ꯃꯆꯨꯁꯦ ꯃꯈꯟ ꯃꯈꯟꯅꯤ ꯂꯩꯔꯤꯕ꯫ ꯁꯨꯝꯕ ꯃꯆꯨꯗꯇ ꯂꯥꯏꯟ ꯑꯣꯏꯅ ꯑꯩ ꯑꯗꯨꯅ ꯂꯣꯡ ꯄꯥꯂꯤꯁ ꯄ꯭ꯂꯤꯁꯇ ꯍꯥꯞꯄꯦ꯫ ꯀꯪꯗꯦ, ꯆꯦꯅ ꯁꯨꯡꯀꯪ ꯀꯪꯗꯦ꯫ ꯑꯣ, ꯑꯩꯗꯤ ꯀꯪꯈꯤꯗꯅꯅꯦ, ꯔꯤꯃꯨꯚꯔꯁꯦ ꯍꯩꯖꯤꯟꯗꯅꯅꯦ, ꯈꯪꯕ꯭ꯔꯥ? ꯍꯩꯖꯤꯜꯂ ꯍꯩꯖꯤꯜꯂ ꯇꯧꯋꯦ꯫ ꯐꯠ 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 ꯌꯨꯇꯨꯕꯇ ꯎꯕ꯫ ꯑꯗꯨꯒ ꯑꯩ ꯐ꯭ꯔꯤꯖꯇ ꯊꯝꯕ ꯍꯧꯔꯦ, ꯑꯗꯨꯒ ꯑꯩ ꯁꯨꯡꯀꯪ ꯀꯪꯗ꯭ꯔꯦ꯫ ꯁꯦ ꯈꯨꯖꯤꯟꯁꯦ ꯊꯥꯊꯠꯂꯦ꯫ ꯆꯦ ꯀꯥꯎꯔꯤ ꯇꯧꯔꯤꯅꯣ? ꯁꯤ ꯈꯨꯖꯤꯟꯁꯦ ꯃꯄꯥꯟ ꯃꯄꯥꯟꯁꯦ ꯈꯪꯗꯦ꯫ ꯏꯁꯤꯡ ꯌꯥꯝ ꯄꯥꯏꯗꯅ, ꯖꯦꯠꯅꯤꯗꯅ ꯑꯦꯝꯅꯁꯨ꯫ ꯑꯦ, ꯍꯥꯟꯅ ꯂꯣꯏ ꯇꯧꯔꯝꯃꯤꯅꯤ꯫ ꯂꯣꯡ ꯄꯥꯂꯤꯁꯁꯦ ꯊꯥꯕꯗꯒꯤ ꯑꯩ ꯀꯦꯕꯒꯤ ꯊꯥꯕ ꯅꯠꯇꯦ, ꯑꯩꯅ ꯂꯣꯡ ꯄꯥꯂꯤꯁ ꯊꯥꯕꯁꯦ꯫ ꯎꯠꯂꯣꯅꯦ ꯃꯃꯥ ꯁꯨꯃꯥꯏꯅ꯫ ꯂꯣꯡ ꯄꯥꯂꯤꯁꯁꯦ ꯀꯦꯕꯒꯤ ꯊꯥꯕ ꯅꯠꯇꯦ, ꯈꯨꯖꯤꯟꯒꯤ ꯑꯅꯥꯕꯒꯤ ꯊꯥꯕꯅꯤ꯫ ꯇꯩꯔꯒꯦ, ꯃꯈꯣꯡꯒꯤꯗꯤ ꯎꯠꯂꯔꯣꯏ꯫ ꯃꯅꯤꯄꯨꯔ ꯈꯨꯇꯥꯡꯒꯗꯤ ꯎꯕꯗ ꯏꯃꯥ꯫ ꯃꯥꯙꯕꯤꯅ ꯈꯨꯗꯣꯝꯕꯤꯗ ꯀꯩꯅꯣ ꯇꯧꯔꯤ꯫ ꯈꯨꯕꯤꯗꯩ ꯇꯧ, ꯈꯨꯕꯤꯗꯩ ꯇꯧ, ꯈꯨꯕꯤꯗꯩ ꯇꯧ꯫ ꯆꯦꯁꯥꯄꯣꯠ ꯈꯨꯠꯀꯤ ꯊꯕꯛ ꯇꯧꯕꯗ ꯈꯨꯕꯤ ꯍꯥꯟꯅ꯫ ꯈꯨꯕꯤꯁꯦ ꯃꯩꯅꯦ꯫ ꯏꯟꯗꯣꯝꯕꯤꯅ ꯅꯨꯡꯁꯤꯠ ꯍꯥꯏꯕ꯭ꯔꯥ ꯀꯩꯅꯣꯝ ꯍꯥꯏ꯫ ꯅꯨꯡꯁꯤꯠ꯫ ꯅꯨꯡꯁꯤꯠꯁꯦ ꯈꯨꯅꯤꯡꯊꯧ ꯈꯨꯌꯥꯏꯁꯤꯅ ꯂꯩꯕ꯫ ꯃꯣꯏ ꯆꯥꯛꯀ ꯄꯨꯔꯛꯇꯣꯔꯤ ꯇꯤꯐꯤꯟꯗ꯫ ꯄꯨꯔꯛꯀꯅꯨꯗ, ꯆꯥꯔꯣꯏꯗ꯫ ꯑꯩꯈꯣꯏ ꯇꯝꯃꯣ꯫ ꯑꯩꯅ ꯍꯥꯏꯕ, ꯑꯩ ꯆꯥꯛ ꯊꯥꯅ ꯖꯥꯠꯇꯦ ꯍꯥꯏꯅ꯫ ꯑꯗ ꯅꯥꯎꯕꯤ ꯃꯃꯥꯅ ꯍꯥꯏ, ꯑꯩ ꯇꯤꯐꯤꯟꯗ ꯌꯣꯝꯃꯝꯃꯦ꯫ ꯑꯦꯌꯥꯔꯄꯣꯔꯠꯇ? ꯑꯗꯨꯒ ꯊꯦꯡꯉꯗꯤꯅꯦ, ꯑꯇꯥꯏꯕꯤꯗ ꯍꯥꯏꯗꯣꯔꯤꯃꯤꯗꯅ꯫ ꯑꯗ ꯑꯩꯅ ꯍꯥꯏꯕ, ꯑꯩ ꯆꯥꯛ ꯊꯥꯅ ꯖꯥꯠꯇꯦ, ꯑꯩ ꯉꯔꯥꯡ ꯍꯥꯏꯈꯤꯕ꯫ ꯍꯣꯏ, ꯍꯣꯏ, ꯍꯥꯏꯌꯨ, ꯍꯥꯏꯌꯨ, ꯀꯩꯁꯨ ꯑꯗꯣ ꯅꯥꯎꯕꯤ ꯏꯀꯥꯏ ꯃꯃꯥꯅꯅꯦ, ꯖꯥꯠꯄꯣꯠꯇꯦ꯫ ꯑꯩꯈꯣꯏ ꯄ꯭ꯂꯦꯟꯁꯦ ꯍꯣꯡ ꯍꯥꯏꯔꯛꯄꯗꯅꯦ, ꯀꯨꯀꯔ ꯀꯥꯝꯒꯅꯤ ꯍꯥꯏ꯫ ꯑꯁꯥꯕ ꯆꯥꯕꯅ ꯐꯩ ꯍꯥꯏ꯫ ꯃꯣꯏꯗꯨꯗꯤ ꯑꯦꯌꯥꯔꯄꯣꯔꯠ ꯃꯅꯥꯛꯅꯦ ꯍꯥꯏꯗꯨꯗꯤ꯫ ꯑꯩꯈꯣꯏꯅꯦ, ꯍꯨꯡ ꯍꯥꯏ ꯊꯥꯒꯠꯂꯛꯄꯒꯅꯦ, ꯃꯣꯏꯗꯨ ꯃꯈꯣꯟ ꯇꯥꯔꯦ꯫ ꯑꯗꯩ ꯇꯥꯈ꯭ꯔꯦ, ꯇꯥꯈ꯭ꯔꯦ, ꯑꯗꯨꯝ ꯈꯪꯉꯦ ꯃꯣꯏ꯫ ꯀꯩꯅꯣꯅꯦ, ꯑꯗꯨꯑꯣꯏꯗꯤ ꯏꯅꯛ ꯅꯛꯅꯔꯦ ꯑꯗꯨꯑꯣꯏꯗꯤ꯫ ꯂꯣꯏ ꯃꯈꯣꯟꯗ꯫ ꯊꯥꯒꯠꯄ ꯀꯃꯥꯏꯅ ꯇꯥꯗꯣꯏꯅꯣ? ꯑꯩꯈꯣꯏ ꯁꯤꯗꯩ ꯊꯥꯒꯠꯂꯒ꯫ ꯁꯤꯗꯒꯤ ꯊꯥꯒꯠꯂꯦꯗꯅ, ꯈꯤꯇꯪ ꯆꯠꯈꯤꯕꯗꯅ ꯍꯣꯔꯦꯟ ꯑꯩ ꯇꯥꯛꯀꯦ, ꯂꯣꯛꯇꯥꯛ ꯎꯗꯣꯏꯅꯤ꯫ ꯑꯩ ꯇꯥꯛꯀꯦ ꯌꯦꯡꯉꯣ ꯍꯣꯔꯦꯟ꯫ ꯄꯨꯡ 1ꯗ ꯌꯧꯗꯣꯏ ꯅꯠꯇ꯭ꯔꯣ? ꯄꯨꯡꯒ ꯐꯥꯔꯣꯏꯌꯦ꯫ ꯄꯨꯡ 1ꯗꯩ ꯊꯥꯗꯣꯏꯅꯤ꯫ ꯄꯨꯡꯈꯥꯏꯒ ꯐꯥꯔꯣꯏ꯫ ꯄꯨꯡ 1, ꯄꯨꯡ 1 ꯃꯈꯥꯏ, ꯄꯨꯡꯈꯥꯏ ꯐꯥꯏ꯫ ꯃꯤꯅꯤꯠ 40꯫ ꯄꯨꯡꯈꯥꯏꯒ ꯐꯥꯔꯣꯏ꯫ ꯈꯨꯅꯦꯠ ꯐꯔꯗꯤ ꯐꯥꯗꯦ꯫ ꯑꯁꯤ ꯑꯃꯒꯤ ꯂꯤꯂꯥ꯫ ꯈꯪꯖꯗꯦ ꯍꯥꯏꯇꯥꯔꯦ꯫ ꯑꯁꯤꯅꯤ ꯄꯥꯠ ꯑꯃꯗ꯫ ꯈꯪꯗꯦ, ꯑꯩꯈꯣꯏꯅ ꯑꯃ ꯍꯩꯁꯤꯡꯉꯤꯕ, ꯀꯃꯥꯏꯅ ꯇꯧꯗꯣꯏꯅꯣ ꯈꯪꯗꯦ, ꯄꯥꯠ ꯑꯃꯗ ꯉꯥ ꯑꯃ ꯄꯨꯝꯃꯗꯤ ꯂꯣꯏꯅ ꯄꯥꯠ ꯅꯝꯊꯤ ꯍꯥꯏꯗꯣ꯫ ꯃꯔꯣꯟꯁꯨ ꯈꯪꯗꯦ, ꯀꯔꯤꯁꯨ ꯈꯪꯗꯦ꯫ ꯌꯥꯝ ꯕꯪꯂꯥ ꯊꯉꯥꯡꯅ ꯌꯥꯝ ꯍꯤꯟꯗꯤ ꯖꯥꯠꯅꯤꯅ ꯁꯦ, ꯁꯤꯜꯆꯔꯗꯗꯤ ꯃꯤ ꯃꯌꯥꯝ ꯉꯥꯡꯖꯕꯅꯤ꯫ ꯃꯅꯤꯄꯨꯔꯁꯨ ꯈꯪꯗꯦꯅꯦ꯫ ꯃꯩꯇꯩ ꯉꯥꯛꯇꯅꯤ꯫ ꯃꯣꯏꯅꯅꯦ, ꯑꯃꯨꯛ ꯑꯃ ꯃꯥꯙꯧꯒ ꯏꯟꯀꯤ ꯃꯥꯙꯧꯒ ꯆꯠꯂꯨꯕꯗꯣ, ꯑꯗꯨꯅꯅꯦ, ꯁꯥꯟꯅꯕꯒꯤꯅꯦ, ꯑꯉꯥꯡꯁꯤꯡ ꯂꯥꯛꯏꯌꯦ꯫ ꯃꯣꯏꯅ ꯂꯣꯏꯅ ꯄꯣꯠ ꯆꯩ ꯀꯔꯤ ꯀꯔꯥꯡꯁꯦ ꯃꯣꯏꯅ ꯂꯣꯏꯅ ꯆꯦꯛ ꯇꯧꯈ꯭ꯔꯕ꯫ ꯑꯗꯨꯝ ꯇꯣꯡꯃꯤꯟꯅꯔꯦ, ꯑꯥ ꯌꯧꯔꯁꯨ ꯃꯣꯏꯅ ꯄꯣꯠ ꯆꯩ ꯂꯣꯏ ꯊꯥꯡꯗꯕꯤ ꯈꯣꯠꯊꯕꯤꯅ ꯇꯧꯃꯤꯟꯅꯔꯦ꯫ ꯑꯗꯨ ꯃꯤꯇꯩ ꯌꯥꯎꯔꯗꯤ ꯑꯗꯨꯝ ꯇꯧꯅꯤ꯫ ꯑꯗꯣ ꯑꯩꯈꯣꯏ ꯇꯧꯅꯤ, ꯇꯧꯅꯤ꯫ ꯁꯤꯜꯆꯔꯗꯩ ꯃꯤ ꯆꯠꯂꯝꯒꯗ꯭ꯔꯥ? ꯇꯧꯗ꯭ꯔꯦ, ꯀꯩꯗꯧꯗꯣꯏꯅꯣ? ꯃꯣꯏꯒꯤ ꯊꯥꯡꯒꯠꯂꯒ ꯒꯣꯔꯣ ꯒꯣꯔꯣ ꯆꯤꯡꯅꯕꯗꯣ ꯄꯨꯗꯣꯔꯤꯅꯣ꯫ ꯈ꯭ꯋꯥꯡꯗꯩ ꯇꯥꯛꯄꯤꯁꯤꯗꯤ ꯂꯧꯊꯣꯛꯑꯝꯃꯗ꯭ꯔꯥ? ꯂꯧꯊꯣꯛꯀꯅꯨ꯫ ꯍꯣꯔꯦꯟꯅꯦ, ꯃꯣꯏ ꯆꯦꯛ ꯇꯧꯕꯗꯨꯒꯅꯦ, ꯈꯣꯡꯉꯛꯀꯅꯤꯅ, ꯑꯗꯨꯒꯅꯦ, ꯇꯥꯕꯤꯁꯇꯣ ꯄꯨꯊꯣꯛꯑꯒ ꯎꯠꯂꯨ꯫ ꯑꯩ ꯅꯍꯥꯟ ꯎꯠꯂꯤꯗꯨꯗꯤ꯫ ꯂꯧꯊꯣꯛꯎꯅꯨ, ꯀꯩꯁꯨꯝ ꯇꯧꯔꯣꯏ꯫ ꯈ꯭ꯋꯥꯡ ꯅꯥꯕꯒꯤꯗꯨꯗꯤ ꯂꯧꯊꯣꯛꯎꯅꯨ꯫ ꯑꯁꯦꯅꯅꯤ ꯈꯣꯡꯉꯤꯗꯣ ꯍꯥꯏꯅꯅꯦ꯫ ꯑꯇꯥꯏꯕꯤꯅ ꯃꯦꯠ ꯇꯧꯔꯝꯃꯤꯅꯗꯤ ꯃꯥ ꯊꯥꯗꯣꯛꯎꯅꯨ꯫ ꯁꯣꯔꯤꯝꯕꯂꯥ ꯅꯥꯏ ꯑꯣꯏꯒꯨꯂꯒꯤ ꯖꯟꯇ꯭ꯔ ꯂꯒꯥꯏꯁꯦ ꯂꯣꯏꯔꯦ꯫ ꯀꯩꯅꯣ? ꯄꯤꯁꯜꯂꯣꯔꯥ? ꯃꯥꯟꯊꯣ ꯃꯈꯨꯠꯇꯣ ꯑꯝꯇ ꯌꯦꯡꯒꯦꯅꯦ꯫ ꯁꯨꯃꯥꯏꯅ ꯇꯧ, ꯁꯨꯃꯥꯏꯅ ꯇꯧ꯫ ꯐꯖꯔꯦ, ꯐꯖꯔꯦ꯫ ꯃꯅꯤꯄꯨꯔꯗ ꯂꯧꯊꯔꯨꯒꯦ꯫ ꯆꯍꯤ 64 ꯁꯨꯕ ꯃꯤꯅꯤ꯫ ꯆꯠꯂꯒ ꯑꯝꯇ ꯅꯧꯊꯕ꯭ꯔꯥ ꯌꯦꯡꯉꯨꯈꯤꯒꯦ, ꯏꯃꯥ ꯂꯩꯕꯥꯛꯇꯨꯒ ꯆꯠꯂꯒ꯫ ꯃꯈꯣꯡ ꯇꯩꯔꯁꯨ ꯃꯈꯣꯡꯗꯅ꯫ ꯃꯥꯟꯗꯧꯒꯤ ꯏꯟꯅꯐꯤꯁꯦ ꯈꯔ ꯊꯨꯞꯆꯟꯕꯤꯔꯒꯦ ꯍꯧꯖꯤꯛ꯫ ꯁꯦ, ꯄꯦꯂꯦꯠ ꯊꯨꯞꯇ꯭ꯔꯗꯤ ꯏꯟꯕꯗꯣ ꯅꯨꯡꯉꯥꯏꯔꯣꯏ ꯍꯣꯔꯦꯟ꯫ ꯑꯗꯣ ꯃꯃꯥꯒꯤꯕꯨꯗꯤ ꯊꯨꯞꯅ ꯂꯣꯏꯈ꯭ꯔꯦ꯫ ꯃꯥꯟꯗꯧꯒꯤꯁꯤꯃꯨꯛ ꯊꯨꯞꯆꯟꯕꯤꯔꯒꯦ꯫ ꯑꯗꯨꯒ ꯍꯣꯔꯦꯟ ꯐꯖꯅ ꯇꯧꯅ ꯏꯟꯖꯔꯅꯤ꯫ ꯐꯖꯔꯦ꯫ ꯑꯦ, ꯃꯤ ꯅꯨꯡꯁꯥꯗ ꯃꯨꯔꯅꯤ꯫ ꯑꯩꯈꯣꯏ ꯆꯠꯇꯣꯔꯦ ꯍꯧꯖꯤꯛ ꯃꯅꯤꯄꯨꯔꯗ ꯆꯠꯇꯣꯔꯦ꯫ ꯐꯔꯦ, ꯐꯔꯦ꯫ ꯑꯩꯈꯣꯏꯁꯨ ꯌꯥꯎꯔꯦ꯫ ꯋꯥꯈꯜ ꯅꯨꯡꯉꯥꯏꯇꯦ, ꯄꯄꯟ꯫ ꯍꯥ? ꯑꯗꯣꯅ ꯃꯈꯨꯠꯅ ꯄꯥꯏꯅꯕꯅꯤ꯫ ꯇꯣꯡꯕ ꯀꯥꯎꯅ ꯆꯠꯇꯣꯔꯦ ꯇꯧꯔꯤꯁꯦ, ꯃꯅꯤꯄꯨꯔ ꯏꯝꯐꯥꯜ ꯆꯠꯄꯒꯤ ꯍꯔꯥꯎꯕꯗ꯫ ꯆꯠꯂꯨꯈꯤꯒꯦ, ꯑꯣꯄꯥ ꯆꯠꯂꯨꯈꯤꯒꯦ꯫ ꯑꯣꯄꯟ ꯆꯠꯂꯨꯈꯤꯒꯦ꯫ ꯒꯥꯔꯤꯁꯦ꯫ ꯚꯤꯗꯤꯑꯣ, ꯚꯤꯗꯤꯑꯣ꯫ ꯊꯣꯔꯛꯑꯦ ꯑꯩꯈꯣꯏ ꯒꯥꯔꯤꯗ꯫ ꯕꯥꯏ ꯕꯥꯏ, ꯕꯥꯏ ꯕꯥꯏ꯫ ꯀꯅꯥ ꯂꯩꯔꯝꯃꯤꯀꯣ? ꯍꯥꯏꯔꯣ, ꯐꯅ ꯂꯥꯛꯑꯣ ꯍꯥꯏꯌꯨ꯫ ꯏꯕꯦꯝꯃ, ꯉꯥ ꯀꯨꯟꯃꯨꯛꯇꯪ ꯄꯤꯔꯛꯀꯦ꯫ ꯑꯣ, ꯁꯅꯥꯔꯦ, ꯅꯪꯒꯤꯁꯨ ꯌꯥꯎꯅ ꯈꯣꯏꯔꯝꯃꯛꯀꯅꯤ꯫ ꯂꯣꯏꯅ ꯍꯥꯏꯔꯛꯀꯅꯤ ꯈꯣꯏꯔꯝꯃꯝꯗꯥꯏꯗ꯫ ꯆꯠꯂꯝꯗꯥꯏꯒꯤ ꯐꯣꯇꯣ ꯐꯖ ꯐꯖꯕ꯫ ꯌꯥꯔꯦ, ꯌꯥꯔꯦ꯫ ꯃꯦꯆꯤꯡ ꯃꯦꯆꯤꯡꯅꯤ ꯉꯁꯤꯗꯤ, ꯁꯦꯠꯅꯤ꯫ ꯃꯃꯥꯒ ꯃꯥꯟꯙꯧꯒꯁꯦ ꯃꯆꯨ ꯑꯉꯧꯕꯗ ꯈꯥꯃꯦꯟ ꯃꯆꯨ ꯑꯅꯤꯃꯛ ꯆꯞ ꯃꯥꯟꯅꯩ꯫ ꯃꯦꯆꯤꯡ ꯃꯦꯆꯤꯡ ꯇꯧꯔ ꯆꯠꯂꯤꯅꯤ꯫ ꯆꯤꯛ ꯆꯤꯛꯍꯧꯗꯣꯔꯦꯗ꯫ ꯁꯦ, ꯁꯤꯅ ꯐꯖꯅ ꯃꯅꯤꯄꯨꯔ ꯁꯨꯡ ꯁꯤꯟꯖꯔꯣ꯫ ꯃꯅꯤꯄꯨꯔ ꯊꯨꯡꯅ ꯀꯣꯏꯔꯛꯅꯕꯩ꯫ ꯃꯥꯟꯙꯧꯒꯤꯗꯤ, ꯃꯥꯟꯙꯧ ꯈꯪꯍꯧꯗ꯭ꯔꯦ, ꯃꯥꯟꯙꯧ꯫ ꯃꯥꯟꯙꯧꯒꯤꯁꯨ, ꯃꯥꯟꯙꯧ ꯈꯤꯇꯪ ꯂꯩꯊꯣꯔꯛꯑꯣ꯫ ꯃꯥꯟꯙꯧ꯫ ꯃꯥꯟꯙꯧꯒꯤ ꯁꯤꯟꯕ ꯊꯨꯡꯅ ꯃꯥꯟꯙꯧꯒꯤꯁꯨ꯫ ꯀꯌꯥꯅꯣꯅꯦ? ꯃꯥꯟꯙꯧꯒꯤꯗꯣ ꯀꯌꯥꯅꯣꯅꯦ? ꯁꯤꯅ ꯅꯤꯄꯥ ꯑꯍꯟꯅ ꯄꯤꯔꯤ꯫ ꯁꯣꯝꯗꯁꯨ, ꯃꯃꯥꯡꯂꯣꯝꯗꯁꯨ, ꯃꯃꯥꯡꯂꯣꯝꯗꯁꯨ ꯎꯠꯂꯛꯎꯁꯦ꯫ ꯑꯁꯤꯅ ꯅꯤꯄꯥ ꯌꯥꯏꯃꯅ 2000꯫ ꯌꯥꯏꯃ ꯑꯅꯤ ꯌꯨꯕꯗ ꯍꯦꯜꯂꯦ꯫ ꯑꯗꯒꯤ 50 ꯄꯤꯕꯗ ꯑꯣ, ꯑꯗꯨꯁꯨ ꯑꯃꯗꯨꯁꯨ ꯍꯥꯏꯌꯨꯗꯅ꯫ ꯑꯩꯉꯣꯟꯗꯁꯨ ꯍꯥꯏꯌꯨꯗꯅ ꯑꯗꯨꯁꯨ꯫ ꯍꯥꯏꯈ꯭ꯔꯦ꯫ ꯅꯪꯒꯤ ꯍꯥꯏꯈ꯭ꯔꯦ꯫ ꯑꯗꯨ ꯅꯠꯇꯦꯍꯦ, ꯑꯃꯗꯨꯁꯨ ꯍꯥꯏꯌꯨꯗꯅ꯫ Plane ticket. ꯑꯣ, ꯄ꯭ꯂꯦꯟ ꯇꯤꯀꯦꯠꯇꯤ ꯅꯤꯄꯥ ꯑꯍꯟꯅ ꯀꯛꯂꯦ, ꯑꯩꯈꯣꯏ ꯈꯛꯇ ꯁꯤꯟꯅꯔꯦ꯫ ꯑꯁꯪꯕꯉꯩ ꯄ꯭ꯂꯦꯟ ꯇꯤꯀꯦꯠ ꯃꯥꯒꯤ꯫ ꯌꯥꯏꯃꯅ 2000 ꯄꯤꯔꯦ꯫ ꯅꯨꯡꯉꯥꯏꯔꯦ, ꯅꯨꯡꯉꯥꯏꯔꯦ꯫ ꯅꯥꯗ ꯌꯦꯛꯇꯅ ꯍꯜꯂꯛꯀꯦ꯫ ꯃꯃꯥꯗꯤ ꯀꯩ ꯍꯥꯏꯅꯤ, ꯃꯃꯥ? ꯀꯩ ꯍꯥꯏꯅꯤ? ꯃꯃꯥ ꯍꯥꯏꯕ ꯍꯩꯇꯦꯅꯦ꯫ ꯃꯃꯥ꯫ ꯀꯩ ꯍꯥꯏꯅꯩꯅꯣ? ꯏꯆꯥꯅꯨꯄꯥ ꯍꯥꯏꯅ ꯄ꯭ꯂꯦꯟ ꯇꯤꯀꯦꯠ ꯀꯛꯑꯦ꯫ ꯏꯆꯥꯅꯨꯄꯥ ꯌꯥꯏꯃꯅ 5000 ꯄꯤꯔꯦ꯫ ꯑꯗꯩꯗꯤ ꯃꯄꯥꯅ ꯂꯨꯄꯥ 100ꯒ ꯄꯤꯔꯛꯏ꯫ ꯑꯗꯨꯅ ꯃꯅꯤꯄꯨꯔ ꯊꯨꯡꯅꯕ ꯀꯣꯏꯌꯨ ꯍꯥꯏ꯫ ꯑꯩꯈꯣꯏꯒꯤꯗꯤ ꯄꯤꯗꯦ, ꯌꯦꯡ ꯂꯩꯍꯧꯔꯦ꯫ ꯑꯗꯨꯒ ꯑꯩꯅ ꯄꯤꯗꯕꯗꯨꯗꯤ ꯍꯦꯜꯂꯣ ꯍꯥꯏ꯫ ꯍꯣꯏ, ꯍꯦꯜꯂꯣ, ꯆꯠꯂꯨꯈꯤꯒꯦ꯫ ꯑꯩꯈꯣꯏ ꯏꯇꯩꯃꯅꯦ, ꯆꯤꯆꯦꯅꯦ, ꯃꯁꯨꯅꯦ ꯇꯧꯅ ꯑꯩꯈꯣꯏ ꯄꯨꯟꯁꯤꯜꯂꯤ꯫ ꯕꯣꯕꯣꯛ, ꯕꯣꯕꯣꯛ, ꯕꯣꯕꯣꯛ꯫ ꯕꯣꯕꯣꯛ, ꯕꯣꯛꯆꯧꯕꯤ, ꯍꯥꯎꯕꯤ ꯂꯩꯔꯧ ꯃꯅꯤꯄꯨꯔꯗꯩ꯫ ꯍꯥꯎꯕꯤ, ꯍꯥꯎꯕꯤ ꯌꯥꯝꯅ꯫ ꯕꯣꯕꯣꯛ ꯍꯥꯏꯅꯦ꯫ ꯑꯩꯈꯣꯏꯅ ꯀꯩꯅꯣꯅ ꯒꯥꯔꯤ ꯇꯣꯡꯉꯦ, ꯒꯥꯔꯤ ꯊꯥꯔꯤꯗꯨꯅ ꯇꯣꯡꯉꯦ ꯁꯥꯔꯤꯁꯦ꯫ ꯃꯥꯏꯕꯨꯗꯃꯛꯇ ꯊꯥꯏꯅꯦ, ꯑꯉꯧꯕ ꯀꯔꯤ ꯀꯔꯥꯡ ꯊꯥꯎꯗꯅ꯫ ꯀꯩꯅꯣ, ꯆꯦꯔꯥꯒꯤꯗꯣ, ꯆꯦꯔꯥꯒꯤ ꯃꯅꯨꯡꯗꯨꯗ ꯁꯅꯥ, ꯈꯪꯉꯕ? ꯀꯥꯇꯤꯒꯣꯔꯥꯏ ꯃꯅꯨꯡ ꯆꯥꯛꯀꯩ ꯆꯦꯔꯥꯒꯤ ꯃꯅꯨꯡ ꯀꯩꯅꯣ ꯂꯩꯌꯦꯕ, ꯑꯃꯈꯛ ꯒꯨꯝꯔꯥ ꯁꯥꯏꯠ ꯇꯥꯅ, ꯈꯪꯉꯕ? ꯁꯅꯥ, ꯇ꯭ꯔꯦꯟꯗꯩꯗꯤ ꯎ ꯐꯪꯕꯅꯦ, ꯇ꯭ꯔꯦꯟ ꯆꯠꯄꯗ ꯎ ꯐꯪꯉꯦꯕ, ꯈꯪꯉꯕ? ꯑꯗꯨ ꯃꯐꯝꯗꯣ꯫ ꯀꯩꯅꯣ, ꯏꯆꯥꯅꯣ, ꯀꯩꯅꯣ, ꯅꯪ ꯐꯖꯅ ꯍꯥꯏꯌꯨ꯫ ꯍꯧꯖꯤꯛ ꯕꯤꯍꯥꯔꯥꯗꯣ, ꯕꯤꯍꯥꯔꯥꯗꯣ ꯐꯥꯎꯗꯣꯔꯦꯅ꯫ ꯑꯗꯨꯗꯤ, ꯍꯣꯏ, ꯍꯣꯏ, ꯃꯐꯝ ꯐꯣꯇꯣ ꯁꯨꯃꯥꯏ ꯁꯨꯃꯥꯏꯒ ꯇꯧꯔꯦ꯫ ꯆꯥ ꯄꯥꯝꯕꯤꯅꯤꯅꯦ꯫ ꯏꯃꯥꯒ ꯀꯩꯊꯦꯜ ꯀꯥꯔꯨꯒꯦ ꯑꯗꯨꯝ ꯇꯧ꯫ ꯃꯈꯨꯠꯇꯣ ꯑꯃꯃꯝ ꯊꯦꯛꯏꯕ꯫ ꯃꯔꯣꯟꯁꯦ ꯃꯃꯥ ꯃꯄꯥ ꯍꯥꯏꯅꯗꯤ ꯍꯥꯟꯅ ꯋꯥꯟ ꯇꯨ ꯑꯅ ꯍꯥꯏꯈ꯭ꯔꯦ ꯃꯥ꯫ ꯅꯨꯄꯤꯗꯨꯅ ꯍꯥꯏꯔꯛꯏꯕ ꯈꯪꯉꯕ? ꯃꯥꯒꯤ ꯂꯩ ꯍꯥꯏ ꯈꯪꯉꯕ? ꯑꯗꯩ ꯅꯥꯎꯕꯤꯅ ꯍꯥꯏꯔꯛꯏꯕ ꯈꯪꯉꯕ? ꯅꯪ ꯂꯩꯗꯣ ꯊꯥꯗꯣꯛꯑꯣ, ꯀꯩꯗꯧꯒꯦ ꯍꯥꯏ? ꯁꯥꯔꯤꯗ ꯑꯣꯏꯅ ꯍꯥꯏꯔꯣ? ꯑꯩ ꯅꯪꯅ ꯄꯔꯃꯥꯅꯦꯟ ꯑꯣꯏꯗꯣꯏꯔꯥ? ꯊꯥꯗꯣꯛꯄ ꯌꯥꯏ, ꯊꯥꯗꯣꯛꯈ꯭ꯔꯣ, ꯁꯤ ꯌꯥꯝ ꯐꯩꯌꯦ꯫ ꯀꯔꯤ ꯃꯤ 5 ꯕꯣꯁꯣꯔ ꯍꯦꯜꯂꯦꯒ ꯇꯧꯈꯠꯂꯛꯇꯅ꯫ ꯀꯩꯅꯣꯒꯤ ꯃꯐꯝꯗꯅꯦ, ꯊꯣꯡꯗꯨꯒ ꯑꯝꯇꯪ ꯅꯝꯃꯨ꯫ ꯑꯩꯁꯤꯅꯅꯦ, ꯚꯤꯗꯤꯑꯣ ꯍꯩꯇꯕꯁꯤꯅꯅꯦ, ꯈꯨꯠꯁꯦ ꯑꯩꯅ ꯇꯥꯛꯏꯕ ꯚꯤꯗꯤꯑꯣ ꯅꯝꯕꯒꯤ ꯇꯥꯛꯑꯕ꯫ ꯀꯦꯃꯦꯔꯥꯁꯦ ꯁꯨꯃꯥꯏꯅ ꯆꯪꯉꯤꯅꯦ꯫ ꯅꯝꯃꯨꯅꯦ, ꯀꯦꯃꯦꯔꯥꯗꯣ ꯅꯝꯃꯕ? ꯑꯗꯨ ꯁꯤꯗ ꯚꯤꯗꯤꯑꯣ ꯂꯩꯔꯦ ꯑꯗꯨꯗꯣ꯫ ꯑꯗꯨ ꯁꯤꯗ ꯚꯤꯗꯤꯑꯣ ꯂꯩ ꯑꯗꯨ꯫ ꯇꯥꯕꯅꯤ ꯃꯥꯟꯗꯧꯗ ꯅꯍꯥꯟꯁꯨ꯫ ꯑꯁꯤ ꯅꯝꯃꯣ, ꯅꯪ ꯂꯣꯏꯔꯦ ꯑꯗꯨ꯫ ꯊꯣꯛꯂꯛꯑꯦ, ꯑꯗꯨ ꯁꯤꯗ ꯊꯣꯛꯂꯛꯑꯦ ꯑꯗꯨ꯫ ꯑꯗꯨ ꯑꯃꯨꯛꯀ ꯅꯝꯃꯣ, ꯑꯗꯨꯝ ꯂꯣꯏꯈ꯭ꯔꯦ꯫ ꯚꯤꯗꯤꯑꯣꯗꯣ ꯅꯝꯅꯤꯡꯕ ꯃꯇꯝꯐꯥꯎ ꯅꯝꯃꯦꯅ, ꯑꯗꯨ ꯂꯣꯏꯔꯒ ꯁꯤꯗ ꯅꯝꯃ ꯁꯦꯞ ꯑꯣꯏꯈ꯭ꯔꯅꯤ꯫ ꯁꯤꯗ ꯆꯪꯕ ꯌꯥꯕ꯭ꯔꯣ? ꯑꯗꯨꯝ ꯐꯣꯇꯣꯗꯅ ꯀꯨꯝꯊꯗꯧꯔꯕꯅꯦ ꯃꯃꯥꯡꯗ꯫ ꯃꯌꯥꯝ ꯇꯥꯛꯑꯝꯃꯤꯅꯦ ꯑꯣꯖꯥꯅꯁꯨ꯫ ꯕꯨꯙꯤ ꯁꯨꯡꯂꯧ ꯂꯧꯗꯦ꯫ ꯑꯩꯅ ꯃꯀꯣꯛꯀꯥꯁꯦ ꯑꯩꯈꯣꯏ ꯍꯧꯖꯤꯛ ꯑꯦꯌꯥꯔꯄꯣꯔꯠ ꯆꯪꯉꯦ꯫ ꯁꯨꯃꯥꯏꯅ, ꯁꯨꯃꯥꯏꯅ ꯄꯥꯏꯔꯁꯤ꯫ ꯒꯦꯠꯇ ꯑꯝꯇꯪ ꯅꯝꯃꯁꯤ ꯌꯥꯔꯦ꯫ ꯁꯦ, ꯕꯨꯛꯆꯧꯕꯤꯒ ꯐꯣꯇꯣ, ꯕꯨꯛꯆꯧꯕꯤꯒ ꯐꯣꯇꯣ꯫ ꯁꯨꯒꯠꯀꯅꯨ꯫ ꯐꯣꯇꯣ ꯀꯥꯞꯁꯤ꯫ ꯃꯃꯥ, ꯁꯨꯃꯥꯏꯅ ꯆꯨꯝꯅ ꯂꯩꯌꯨ, ꯃꯀꯣꯛꯇꯣ꯫ ꯌꯥꯔꯦ, ꯌꯥꯔꯦ꯫ ꯀꯣꯂꯥꯄꯥꯂꯤ꯫ ꯀꯣꯂꯥꯄꯥꯂꯤ ꯌꯧꯔꯦ, ꯑꯗꯨꯝ ꯍꯥꯏ꯫ ꯀꯣꯂꯥꯄꯥꯂꯤ ꯍꯥꯏ ꯅꯠꯇꯦꯅꯦ꯫ ꯑꯉꯥꯡꯁꯤꯡꯅꯦ꯫ ꯀ꯭ꯋꯥ ꯌꯥꯝ ꯄꯥꯟꯕ, ꯀ꯭ꯋꯥ ꯄꯥꯝꯕꯤ꯫ ꯂꯐꯣꯏ ꯌꯥꯝ ꯂꯩꯕꯗꯣ ꯀꯣꯂꯥꯄꯥꯂꯤ ꯍꯥꯏꯔꯤꯕ ꯅꯠꯇꯦ ꯍꯦꯟꯅ꯫ ꯍꯥꯟꯅ ꯂꯐꯣꯏ, ꯀ꯭ꯋꯥ ꯌꯥꯝ ꯍꯧꯕꯒꯤ ꯒ꯭ꯋꯥꯕꯥꯔꯤ, ꯒ꯭ꯋꯥꯕꯥꯔꯤ, ꯒ꯭ꯋꯥꯕꯥꯔꯤ꯫ ꯒ꯭ꯋꯥꯕꯥꯔꯤꯅꯤꯁꯦ꯫ ꯑꯣꯏꯗꯤ ꯑꯗꯨꯝ ꯐꯖꯅ ꯍꯧꯖꯤꯛ꯫ ꯑꯩꯈꯣꯏ ꯒ꯭ꯋꯥꯕꯥꯔꯤ ꯆꯠꯂꯤꯅꯤ, ꯑꯗꯣ ꯀꯣꯂꯥꯄꯥꯂꯤ ꯊꯥꯗꯣꯛꯑꯦ꯫ ꯐꯖꯅ ꯁꯥꯏ, ꯐꯖꯅ ꯁꯥꯏ꯫ ꯀ꯭ꯋꯥ ꯆꯔꯥ ꯑꯗꯨꯝ ꯊꯥꯏꯅꯦ꯫ ꯃꯈꯥꯅꯤ꯫ ꯀꯣꯏꯖꯔꯤ꯫ ꯁꯤꯁꯦ ꯃꯣꯏ ꯃꯤꯒ ꯂꯩꯕ꯭ꯔꯥ ꯁꯤꯁꯦ? ꯂꯝꯕꯤꯗ ꯃꯤ ꯀꯣꯏꯖꯔꯤ꯫ ꯂꯩ, ꯂꯩ, ꯂꯩ꯫ ꯂꯥꯁꯇ ꯈꯨꯟ ꯂꯩ, ꯃꯣꯏꯗ꯫ ꯂꯝꯕꯤꯒꯗꯤ ꯌꯥꯝ ꯆꯤꯡ ꯅꯥꯜꯂꯤ꯫ ꯃꯊꯛꯇ ꯈꯨꯟ ꯂꯩꯔꯣ? ꯂꯝꯕꯤ ꯌꯥꯝ ꯐꯖꯩ꯫ ꯁꯤ ꯁꯣꯝꯗꯩ ꯃꯃꯥꯡꯒꯤ ꯂꯝꯕꯤꯁꯦ ꯂꯝꯕꯤ ꯌꯥꯝ ꯅꯥꯜꯂꯤ꯫ ꯀꯣꯏꯖꯔꯤ ꯑꯩꯈꯣꯏ꯫ ꯑꯩꯗꯤ ꯆꯤꯡꯊꯛꯁꯤꯒ ꯑꯣꯏꯅ ꯀꯥꯔ ꯆꯤꯡ ꯃꯊꯛꯇ ꯂꯩꯔꯤꯕ ꯅꯣꯡꯁꯤꯒꯤ ꯂꯝꯁꯦ ꯀꯩꯅꯣ, ꯃꯤꯇꯩꯁꯨ ꯃꯌꯥꯝ ꯂꯩ꯫ ꯆꯤꯡꯃꯤꯗ ꯖꯥꯠ ꯂꯩꯇꯦ꯫ ꯆꯤꯡꯃꯤꯗ ꯃꯤꯇꯩ ꯂꯩ, ꯑꯗꯨꯗꯒꯤ ꯖꯥꯠ ꯃꯌꯥꯝ ꯂꯩ꯫ ꯁ꯭ꯋꯥꯏꯁꯤꯒ ꯅꯍꯥꯟ ꯁꯣꯅꯤꯕꯥꯔ ꯅꯨꯃꯤꯠꯇ ꯄꯣꯠ ꯌꯣꯜꯂꯤꯗꯣ꯫ ꯁꯤꯗ? ꯁꯥꯏꯟꯕꯣꯔꯗꯀ ꯊꯦꯠꯇꯅ ꯀꯩꯅꯣꯒ ꯇꯧꯔꯤ꯫ ꯄꯣꯍꯥꯕꯥꯔꯤꯅꯤ꯫ ꯏꯆꯦ, ꯁꯤꯗ ꯑꯦꯜꯕꯝꯒ ꯀꯨꯝ ꯌꯥꯅꯤꯅꯦ꯫ ꯀꯨꯝꯖꯔꯣꯏ, ꯅꯥꯄꯤ ꯉꯥꯛꯇ ꯃꯈꯥꯗ꯫ ꯁꯤ ꯄꯨꯋꯥꯕꯥꯔꯤ꯫ ꯀꯩꯅꯣꯗꯨꯕꯨ ꯇꯧꯗ꯭ꯔꯤꯕ ꯑꯗꯨꯏꯁꯨ꯫ ꯑꯁ, ꯑꯩꯈꯣꯏ ꯁ꯭ꯋꯥꯏꯒꯤ ꯁꯤꯂꯣꯡꯅꯤꯁꯦ꯫ ꯂꯣꯏꯁꯤꯜꯂꯁꯤ ꯁꯤꯗꯤ꯫ ꯌꯦꯡꯕꯤꯌꯨ, ꯌꯦꯡꯕꯤꯌꯨ, ꯂꯐꯣꯏ ꯕꯥꯔꯤꯁꯨ ꯂꯥꯛꯑꯦ꯫ ꯂꯐꯣꯏ ꯆꯤꯡ, ꯁꯤꯅ ꯂꯐꯣꯏ ꯆꯤꯡ꯫ ꯂꯐꯣꯏ ꯕꯒꯥꯟ꯫ ꯂꯐꯣꯏ ꯕꯒꯥꯟ꯫ ꯒꯤꯌꯔ 2ꯗꯔꯣ ꯁꯤꯅ? ꯅꯤꯡꯊꯝꯊꯥ ꯑꯗꯨꯃꯥꯏꯅ ꯇꯧꯋꯤ, ꯂꯩꯆꯤꯟ ꯌꯦꯡꯉꯨꯅꯦ꯫ ꯍꯥꯏꯐꯦꯠ ꯃꯊꯛ ꯀꯥꯔꯛꯑꯦ ꯑꯩꯈꯣꯏꯁꯦ꯫ ꯕꯥꯏꯛ ꯂꯥꯛꯏꯁꯦ ꯍꯧꯖꯤꯛ꯫ ꯁꯨꯃꯥꯏꯅ ꯚꯨꯕꯣꯟꯗꯨꯁꯨ ꯑꯣꯏꯔꯗꯤ ꯅꯨꯡꯉꯥꯏꯒꯗꯕ꯫ ꯚꯨꯕꯣꯟ ꯃꯅꯨꯡ ꯁꯦꯝꯈ꯭ꯔꯗꯤ꯫ ꯚꯨꯕꯣꯟ ꯁꯦꯝꯒꯠꯂꯦ, ꯚꯨꯕꯣꯟꯗꯨ ꯑꯣꯏꯗꯣ꯫ ꯂꯩꯊꯣꯛꯑꯁꯤꯔꯃꯤ? ꯂꯩꯊꯣꯛꯑꯁꯤꯔꯣ? ꯂꯩꯊꯣꯛꯄ ꯌꯥꯏꯅꯦ, ꯍꯜꯂ ꯆꯥꯔꯦ, ꯀꯩꯁꯨ ꯀꯥꯏꯗꯦ꯫ ꯂꯣꯏꯔꯕꯣ ꯖꯤꯝꯕ? ꯖꯤꯝꯕ ꯁꯤꯅꯤ ꯂꯝꯕꯤꯅꯤꯁꯦ꯫ ꯗꯦꯗ ꯑꯦꯟ ꯌꯧꯗꯣꯔꯦ꯫ ꯂꯝꯕꯤ ꯌꯦꯡ ꯂꯥꯛꯏꯔꯣ? ꯏꯁꯤꯡꯒ ꯁꯥꯟꯅꯅꯤ꯫ ꯑꯗ ꯉꯁꯥꯏꯗꯣ ꯍꯟꯕꯗ ꯀꯨꯝꯊꯔ ꯂꯣꯏꯔꯦ, ꯑꯗꯣ ꯏꯁꯤꯡ꯫ ꯃꯥ, ꯁꯤꯅ ꯀꯩꯅꯣꯅꯤ ꯑꯗꯨ꯫ ꯀꯩꯅꯣ ꯁꯤꯅ ꯑꯝꯇꯅꯤ꯫ ꯋꯥ ꯕꯥꯔꯤ꯫ ꯅꯠꯇꯦꯍꯦ꯫ ꯋꯥ ꯃꯆꯥ ꯕꯥꯔꯤ꯫ ꯀꯣꯝꯂꯥ ꯅꯠꯇꯦꯅꯦ꯫ ꯅꯣꯏ ꯂꯩꯗꯣ꯫ ꯏꯀꯥꯏꯊꯕꯤ, ꯏꯀꯥꯏꯊꯕꯤ ꯅꯠꯇ꯭ꯔꯦ ꯑꯗꯨ꯫ ꯀꯥꯏꯗ ꯏꯀꯥꯏꯊꯕꯤꯅꯣ? ꯑꯔꯦ, ꯂꯝ ꯏꯀꯥꯏꯊꯕꯤꯗꯣ꯫ ꯑꯣ, ꯑꯗꯨ ꯃꯌꯥꯝ ꯂꯩꯍꯧꯔꯦ꯫ ꯑꯣ, ꯂꯝ ꯏꯀꯥꯏꯊꯕꯤ ꯕꯥꯔꯤ꯫ ꯂꯝ ꯏꯀꯥꯏꯊꯕꯤꯒꯤ ꯂꯩꯀꯥꯏꯅꯤ ꯁꯤꯅ꯫ ꯑꯗꯣ ꯅꯣꯡ ꯄꯥꯏ, ꯏꯁꯤꯡ ꯃꯅꯥꯛ ꯆꯠꯅꯤꯡꯉꯦ ꯑꯩꯗꯤ꯫ ꯆꯦꯗꯨ? ꯀꯨꯀꯤ, ꯅꯪ ꯀꯨꯀꯤ ꯃꯅꯥꯛ ꯇꯥꯕꯅꯤ ꯅꯪ꯫ ꯀꯨꯀꯤ ꯍꯥꯏꯔꯛꯀꯅꯨ ꯍꯥꯏꯕ, ꯇꯜꯂꯤꯌꯨ꯫ ꯍꯨꯏ, ꯍꯨꯏ, ꯀꯩꯅꯣ ꯊꯣꯛꯂꯛꯑꯗꯤ ꯁꯤꯗ꯫ ꯀꯩꯝ ꯂꯩꯇꯦ ꯁꯤꯒ꯫ ꯍꯨꯞ, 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 ꯍꯨꯞ꯫ ꯂꯩꯊꯣꯛꯑꯁꯤꯗ꯫ ꯁꯣꯏ, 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 ꯁꯣꯏ꯫ ꯋꯥꯗꯤ ꯋꯥꯅꯤ꯫ ꯀꯥꯏ ꯌꯧ ꯆꯠꯆꯥꯒꯦ ꯁꯤꯕꯨ? ꯃꯌꯨꯝ ꯌꯧꯔꯔꯣꯏꯁꯦ꯫ ꯆꯦ ꯐꯖꯗ꯭ꯔꯣ ꯌꯦꯡꯉꯨ꯫ ꯌꯨ ꯌꯨ꯫ ꯍꯜꯂꯁꯤ꯫ ꯃꯣꯏ ꯃꯣꯏ ꯑꯣꯏꯔꯦ ꯑꯩꯈꯣꯏꯁꯦ꯫ ꯀꯣꯏꯔꯨꯁꯦ ꯍꯥꯏ ꯍꯜꯂꯛꯑꯒ, ꯍꯜꯂꯛꯄꯗ ꯀꯣꯏꯔꯨꯁꯦ ꯍꯥꯏ ꯂꯥꯛꯑꯒ ꯃꯣꯏ ꯃꯣꯏ ꯇꯧꯗꯅ ꯁꯤꯗ꯫ ꯑꯗꯣ ꯅꯨꯄꯥ ꯃꯆꯥꯁꯤꯡꯁꯨ ꯀꯣꯏꯕ ꯂꯥꯛꯏ꯫ ꯀꯔꯤꯕꯨ ꯀꯣꯏꯕ ꯂꯥꯛꯏꯕ ꯈꯪꯗꯦ꯫ ꯑꯩꯈꯣꯏꯗꯤ ꯃꯣꯏ ꯃꯣꯏ ꯑꯣꯏꯅ ꯍꯟꯗꯣꯔꯦ꯫ ꯑꯁꯤꯒꯤ ꯚ꯭ꯌꯨ ꯈꯔ ꯎꯖꯔꯦ꯫ ꯔꯤꯜꯁ ꯅꯝꯃꯤ ꯃꯥꯜꯂꯦ ꯃꯣꯏꯁꯨ꯫ ꯁꯦ ꯀꯣꯝꯂꯥ ꯕꯒꯥꯟ ꯂꯩꯔꯦ ꯁꯤꯗ꯫ ꯆꯤꯡꯗ ꯀꯣꯝꯂꯥ, ꯁꯤꯗ ꯀꯣꯝꯂꯥ ꯃꯇꯨꯝ ꯃꯇꯨꯝ ꯄꯥꯟꯕꯗ ꯍꯦꯛꯄ ꯅꯨꯡꯉꯥꯏꯇꯦ꯫ ꯑꯦ, ꯀꯣꯝꯂꯥ, ꯀꯣꯝꯂꯥ ꯆꯔꯥ ꯄꯥꯜꯂꯦ꯫ ꯀꯣꯝꯂꯥ ꯄꯥꯜꯂꯤꯅꯦ꯫ ꯄꯥꯟꯕ ꯍꯧꯔꯦ꯫ ꯌꯥꯝ ꯄꯥꯜꯂꯦ꯫ ꯁꯦ ꯃꯈꯥ ꯆꯠꯂꯒ ꯁꯦ ꯊꯣꯡ ꯃꯆꯥ ꯄꯥꯜꯂꯦ, ꯑꯃ ꯄꯥꯜꯂꯦ꯫ ꯁꯤꯗꯅꯦ ꯅꯍꯥꯟ ꯃꯩꯇꯩ ꯃꯌꯥꯝ ꯂꯣꯏꯅ ꯂꯨꯖ ꯂꯩ꯫ ꯑꯦ, ꯀꯣꯝꯂꯥ ꯃꯆꯥ ꯃꯆꯥ ꯃꯌꯥꯝ ꯄꯥꯜꯂꯦ꯫ ꯑꯁ, ꯑꯩꯈꯣꯏ ꯌꯨꯝꯗ ꯍꯧꯔꯝꯕꯗꯣ ꯄꯥꯝꯃꯨꯔꯛꯏꯗ, ꯀꯣꯝꯂꯥ ꯄꯥꯟꯕꯁꯦ꯫ ꯆꯤꯡ ꯌꯦꯡꯉꯣ, ꯆꯤꯡ ꯌꯦꯡꯉꯣ, ꯆꯤꯡ ꯌꯦꯡꯉꯣ꯫ ꯀꯣꯝꯂꯥ ꯉꯥꯛꯇꯅꯤꯅꯦ ꯁꯦ꯫ ꯀꯣꯝꯂꯥ ꯉꯥꯛꯇꯅꯤ꯫ ꯐꯖꯕ ꯚ꯭ꯌꯨꯗꯤ ꯂꯥꯛꯈꯠꯂꯛꯑꯦꯅꯦ꯫ ꯁꯤ ꯃꯈꯥ ꯀꯨꯝꯃꯨꯁꯤꯅ꯫ ꯃꯈꯥ ꯀꯨꯝꯃꯨꯁꯤꯔꯣ? ꯂꯤꯔꯤ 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 ꯁꯤꯠꯂꯤ ꯃꯥꯂꯪꯕꯅ꯫ ꯅꯨꯡꯁꯤꯠ ꯑꯏꯪꯕ ꯌꯥꯝ ꯂꯥꯛꯏꯅꯦ꯫ ꯅꯣꯏ ꯆꯤꯡ ꯀꯥꯒꯦꯔꯣ ꯁꯤꯁꯦ? ꯑꯩꯈꯣꯏ ꯆꯤꯡꯊꯛꯇ ꯀꯥꯈꯠꯀꯦ꯫ ꯁꯤꯗꯒꯤ ꯀꯣꯝꯂꯥ ꯃꯔꯛꯁꯤꯒ ꯅꯣꯏ ꯚꯤꯗꯤꯑꯣ ꯅꯝꯕꯤꯔꯛꯀꯦꯔꯣ? ꯐꯖꯅꯤꯅꯦ ꯏꯆꯦ꯫ ꯀꯣꯝꯂꯥ ꯄꯥꯝꯕꯤꯁꯦ ꯌꯥꯜꯂꯨꯒꯦ꯫ ꯍꯥꯏꯗꯔ, ꯍꯥꯏꯗꯔ꯫ ꯁꯤꯒ ꯃꯐꯝ ꯂꯩꯇ꯭ꯔꯦ, ꯁꯤꯗ ꯌꯥꯝ ꯆꯠꯁꯦ꯫ ꯃꯈꯥ ꯁꯤꯒꯅꯦ, ꯊꯣꯡ ꯑꯗꯨꯃꯥꯏꯅ ꯖꯣꯔꯅꯥ ꯂꯩꯅꯦꯕꯀꯣ꯫ ꯖꯣꯔꯅꯥ ꯍꯥꯏꯗꯤ ꯏꯁꯤꯡ ꯃꯈꯥꯗ ꯂꯩ ꯆꯠꯂꯦꯕ꯫ ꯑꯗꯨ ꯂꯣꯏꯔꯒ ꯀꯥꯈꯠꯂ ꯑꯗꯨꯝ ꯈꯨꯟ꯫ ꯈꯨꯟꯗꯣ ꯂꯣꯏꯔ ꯂꯝꯕꯤ ꯑꯗꯨꯝ ꯑꯗꯨ ꯂꯣꯏꯔꯒ ꯂꯝ ꯂꯣꯏꯔꯦ꯫ ꯃꯥ ꯐꯖꯔꯦꯍꯦ ꯁꯦꯁꯨ꯫ ꯃꯐꯝꯁꯦ ꯐꯖꯔꯤꯕ꯫ ꯃꯅꯨꯡꯗ ꯕꯥꯏꯛ ꯌꯥꯝ ꯂꯩꯅꯤ꯫ ꯃꯤ ꯌꯥꯝ ꯀꯣꯏꯕ ꯂꯥꯛꯅꯔꯤ ꯃꯥꯜꯂꯦ꯫ ꯀꯣꯝꯂꯥ ꯈꯔ ꯆꯥꯎꯔꯗꯤ ꯍꯦꯛꯑꯒ ꯆꯥꯔ ꯆꯥꯔ ꯆꯠꯄ ꯖꯥꯠꯅꯤ꯫ ꯏꯁꯤꯡ ꯖꯣꯔꯣꯔꯣ ꯃꯈꯣꯟꯁꯨ ꯇꯥꯏ꯫ ꯌꯥꯔꯦ, ꯀꯩꯅꯣ ꯂꯩꯊꯣꯛ ꯌꯥꯔꯦ꯫ ꯂꯩꯊꯣꯛꯑꯁꯤ, ꯍꯜꯂꯁꯤ꯫ ꯀ꯭ꯋꯥꯕꯥꯔꯤ ꯑꯃꯨꯛ ꯂꯥꯛꯑꯦꯁꯦ꯫ ꯀꯣꯝꯂꯥꯕꯥꯔꯤ ꯂꯣꯏꯗꯅ ꯀ꯭ꯋꯥꯕꯥꯔꯤ꯫ ꯃꯃꯥꯡꯗ ꯕꯥꯁꯕꯥꯔꯤ꯫ ꯀ꯭ꯋꯥꯕꯥꯔꯤ, ꯀ꯭ꯋꯥꯕꯥꯔꯤ, ꯕꯥꯏ ꯕꯥꯏ꯫ ꯍꯜꯂꯣ, ꯍꯜꯂꯣ, ꯃꯥ꯫ ꯙꯥꯕꯥꯒꯤ ꯕꯤꯔꯌꯥꯅꯤꯁꯦ꯫ ꯙꯥꯕꯥꯗ ꯂꯥꯛꯑ ꯉꯁꯤ ꯑꯍꯥꯟꯕ ꯕꯤꯔꯌꯥꯅꯤ ꯆꯥꯖꯔꯤ꯫ ꯇꯟ ꯅꯠꯇꯕꯤꯗ꯫ ꯑꯂꯨꯗꯝ꯫ ꯕꯇꯔ ꯅꯥꯟꯁꯨ ꯂꯥꯛꯈ꯭ꯔꯦ꯫ ꯁꯤꯅ ꯕꯇꯔ ꯅꯥꯟ꯫ ꯁꯤꯅ ꯏꯆꯥꯅꯨꯄꯥ꯫ ꯁꯤꯅ ꯏꯆꯥꯅꯨꯄꯥ꯫ Now the duty ꯇꯥꯔꯦ, ꯗ꯭ꯌꯨꯇꯤ ꯑꯣꯟ꯫ ꯗ꯭ꯌꯨꯇꯤ ꯑꯣꯟ ꯑꯣꯏꯈ꯭ꯔꯦ ꯃꯥ꯫ ꯁꯤꯅ ꯌꯥꯎꯗ ꯌꯥꯗꯕ꯫ ꯃꯣꯔꯣꯛ ꯆꯤꯛꯇꯣꯏ, ꯆꯤꯆꯦꯗꯤ ꯃꯣꯔꯣꯛ ꯆꯤꯛꯏ꯫ ꯑꯩꯗꯤ ꯆꯤꯛꯆꯗ꯭ꯔꯦ꯫ ꯍꯥꯎꯋꯦ꯫ ꯍꯥꯎꯔꯦ꯫ ꯑꯗꯨ ꯀꯩꯝꯇ ꯍꯥꯎꯔꯦ꯫